ꯏꯟꯗꯤꯌꯥꯅ ꯃ꯭ꯌꯥꯟꯃꯥꯔ ꯂꯥꯟꯃꯤꯒꯤ ꯄꯣꯁꯇ ꯑꯥꯔꯇꯤꯂꯔꯤ ꯀꯥꯞꯁꯤꯜꯂꯨꯕꯒꯤ ꯋꯥ ꯊꯣꯛꯅꯔꯦ꯫ ꯃ꯭ꯌꯥꯟꯃꯥꯔꯒꯤ ꯃꯥꯏꯀꯩꯗ ꯆꯞ ꯆꯥꯅ ꯈꯨꯠ ꯍꯟꯈꯤ ꯖꯨꯟꯇꯥ꯫ ꯃꯤꯂꯤꯇꯔꯤ ꯖꯨꯟꯇꯥꯒꯤ ꯂꯨꯆꯤꯡꯕ ꯃꯤꯟ ꯑꯣꯡ ꯍꯂꯦꯡꯒꯤ ꯏꯟꯗꯤꯌꯥ ꯈꯣꯡꯆꯠꯀ ꯃꯄꯥ ꯆꯥꯟꯅꯅ ꯏꯟꯗꯤꯌꯟ ꯑꯥꯔꯃꯤꯅ ꯃ꯭ꯌꯥꯟꯃꯥꯔ ꯂꯥꯟꯃꯤꯒꯤ ꯄꯣꯁꯇ ꯑꯥꯔꯇꯤꯂꯔꯤ ꯀꯥꯞꯁꯤꯟꯗꯨꯅ ꯑꯦꯇꯦꯛ ꯇꯧꯔꯦ ꯍꯥꯏꯅ ꯋꯥ ꯊꯣꯛꯅꯔꯦ꯫ ꯃ꯭ꯌꯥꯟꯃꯥꯔ ꯃꯥꯏꯀꯩꯗꯒꯤ ꯆꯞ ꯆꯥꯅ ꯈꯨꯠ ꯍꯟꯈꯤ ꯍꯥꯏꯅ ꯃ꯭ꯌꯥꯟꯃꯥꯔꯒꯤ ꯄꯥꯎꯆꯦ ꯃꯤꯖꯤꯃꯥꯅ ꯔꯤꯄꯣꯔꯠ ꯇꯧꯔꯛꯂꯦ꯫ ꯔꯤꯄꯣꯔꯠ ꯑꯁꯤꯅ ꯍꯥꯏ, ꯃꯦ 31ꯒꯤ ꯅꯨꯃꯤꯗꯥꯡꯗꯒꯤ ꯍꯧꯔꯒ ꯖꯨꯟ 1ꯒꯤ ꯑꯌꯨꯛ ꯐꯥꯎꯕ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈꯤ ꯍꯥꯏꯅ ꯔꯤꯄꯣꯔꯠ ꯑꯃꯅ ꯐꯣꯡꯗꯣꯛꯂꯦ꯫ ꯔꯤꯄꯣꯔꯠ ꯑꯁꯤꯅ ꯍꯥꯏ, ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯃꯐꯝ ꯑꯃꯗꯒꯤ ꯃ꯭ꯌꯥꯟꯃꯥꯔ ꯇꯝꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈ꯭ꯔꯕ ꯃꯇꯨꯡꯗ ꯅꯥꯀꯜ ꯑꯅꯤ ꯑꯀꯟꯕ ꯃꯑꯣꯡꯗ ꯈꯨꯠ ꯊꯣꯛꯅꯈꯤꯕꯅꯤ꯫ ꯏꯟꯇꯔꯅꯦꯁꯅꯦꯜ ꯕꯣꯔꯗꯔꯒꯤ ꯃꯥꯏꯜ ꯑꯃꯔꯣꯝ ꯂꯥꯞꯅ ꯂꯩꯕ ꯃꯤꯟꯊꯥꯔ ꯚꯤꯂꯦꯖ ꯏꯟꯗꯤꯌꯥꯒꯤ ꯁꯦꯀ꯭ꯌꯨꯔꯤꯇꯤ ꯐꯣꯔꯁꯦꯁꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈꯤ꯫ ꯇꯃꯨ ꯇꯥꯎꯟꯗꯒꯤ ꯃꯥꯏꯜ 13 ꯂꯥꯞꯅ ꯂꯩꯕ ꯈꯨꯡꯒꯪ ꯑꯗꯨꯗ ꯑꯁꯥꯝ ꯔꯥꯏꯐꯜꯁꯅ ꯍꯦꯚꯤ ꯑꯥꯔꯇꯤꯂꯔꯤ ꯁꯤꯖꯤꯟꯅꯗꯨꯅ ꯑꯦꯇꯦꯛ ꯆꯠꯊꯔꯛꯈꯤꯕꯅꯤ꯫ ꯖꯨꯟꯇꯥꯒꯤ ꯃꯥꯏꯀꯩꯗꯒꯤ ꯈꯨꯠ ꯍꯟꯗꯨꯅ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈꯤ꯫ ꯊꯧꯗꯣꯛ ꯊꯣꯛꯐꯝ ꯑꯃꯗ ꯂꯩꯕ ꯈꯨꯟꯖꯥ ꯑꯃꯅ ꯑꯦꯖꯦꯟꯁꯤꯗ ꯐꯣꯡꯗꯣꯛꯈꯤꯕꯒꯤ ꯃꯇꯨꯡ ꯏꯟꯅ, ꯏꯟꯗꯤꯌꯥꯔꯣꯝꯗꯒꯤ ꯏꯈꯪ ꯈꯪꯍꯧꯗꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈꯤꯕꯅ ꯕꯣꯔꯗꯔ ꯃꯅꯥꯛ ꯅꯛꯅ ꯈꯨꯟꯗꯥꯔꯝꯕ ꯈꯨꯟꯖꯥꯁꯤꯡꯗ ꯆꯥꯎꯅ ꯃꯤꯄꯥꯏꯕ ꯄꯣꯛꯍꯟꯈꯤ꯫ ꯖꯨꯟꯇꯥꯒꯤ ꯂꯨꯆꯤꯡꯕ ꯃꯤꯟ ꯑꯣꯡ ꯍꯂꯦꯡꯅ ꯏꯟꯗꯤꯌꯥꯒꯤ ꯈꯣꯡꯆꯠꯇ ꯂꯩꯔꯤꯉꯩꯒꯤ ꯆꯩꯔꯛꯇ ꯑꯁꯥꯝ ꯔꯥꯏꯐꯜꯁꯅ ꯇꯃꯨꯒꯤ ꯃꯤꯟꯊꯥꯔ ꯈꯨꯡꯒꯪꯗ ꯑꯦꯇꯦꯛ ꯆꯠꯊꯔꯛꯈꯤꯕꯒꯤ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯐꯝ ꯊꯣꯛꯏ ꯍꯥꯏꯅ ꯁꯤꯚꯤꯜ ꯗꯤꯁꯑꯣꯕꯤꯗꯦꯟꯁ ꯃꯨꯚꯃꯦꯟꯠꯀꯤ ꯅꯦ ꯋꯤꯡ ꯑꯣꯡ ꯀꯧꯕ ꯁꯥꯔꯖꯦꯟ ꯑꯃꯅ ꯐꯣꯡꯗꯣꯛꯈꯤ꯫ ꯃ꯭ꯌꯥꯟꯃꯥꯔꯒꯤ ꯃꯤꯂꯤꯇꯔꯤ ꯏꯟꯇꯦꯂꯤꯖꯦꯟꯁꯀꯤ ꯔꯤꯄꯣꯔꯠ ꯃꯇꯨꯡ ꯏꯟꯅ, ꯃꯤꯟꯊꯥꯔ ꯚꯤꯂꯦꯖꯇ ꯆꯥꯎꯔꯥꯛꯅ ꯂꯥꯟꯃꯤ 300ꯔꯣꯝ ꯂꯩ꯫ ꯃꯐꯝ ꯑꯗꯨꯗ ꯂꯩꯔꯤꯕ ꯖꯨꯟꯇꯥꯒꯤ ꯂꯥꯟꯃꯤ, ꯁꯅꯤ ꯅꯦꯁꯅꯦꯂꯤꯇꯤ ꯑꯥꯔꯃꯤ, SNA ꯑꯃꯗꯤ ꯅꯣꯔꯠ ꯏꯁꯀꯤ ꯂꯥꯜꯍꯧꯕꯁꯤꯡ ꯂꯩꯕ ꯃꯐꯝꯗ ꯏꯟꯗꯤꯌꯟ ꯁꯦꯀ꯭ꯌꯨꯔꯤꯇꯤ ꯐꯣꯔꯁꯦꯁꯅ ꯑꯇꯝꯅꯅ ꯑꯥꯔꯇꯤꯂꯔꯤ ꯔꯥꯎꯟ ꯀꯌꯥꯃꯔꯨꯝ ꯀꯥꯞꯁꯤꯜꯂꯛꯈꯤꯕꯅꯤ꯫ ꯈꯨꯗꯣꯡꯊꯤꯅꯤꯡꯉꯥꯏ ꯑꯣꯏꯕ ꯃꯔꯝꯅ ꯃꯤꯟꯊꯥꯔꯗ ꯂꯩꯔꯝꯕ ꯃꯤꯆꯝ ꯑꯌꯥꯝꯕ ꯃꯇꯝ ꯈꯔꯒꯤ ꯃꯃꯥꯡꯗ ꯃꯐꯝ ꯑꯗꯨ ꯊꯥꯗꯣꯛꯇꯨꯅ ꯆꯦꯟꯅꯈ꯭ꯔꯕꯅꯤ ꯍꯥꯏꯔꯦ꯫ ꯅ꯭ꯌꯨ ꯌꯣꯔꯛ ꯏꯟꯗꯤꯌꯟ ꯐꯤꯜꯝ ꯐꯦꯁꯇꯤꯚꯦꯜꯗ ꯃꯅꯤꯄꯨꯔꯤ ꯐꯤꯜꯝ ꯕꯨꯡꯅ ꯇꯣꯉꯥꯟ ꯇꯣꯉꯥꯟꯕ ꯑꯦꯋꯥꯔꯗ ꯑꯍꯨꯝ ꯐꯪꯂꯦ꯫ New York Indian film festival 2026ꯇ ꯃꯅꯤꯄꯨꯔꯤ film ꯕꯨꯡꯅ ꯇꯣꯉꯥꯟ ꯇꯣꯉꯥꯟꯕ ꯑꯦꯋꯥꯔꯗ ꯑꯍꯨꯝ ꯐꯪꯕ ꯉꯝꯈ꯭ꯔꯦ꯫ ꯐꯤꯜꯝ ꯑꯁꯤꯗ ꯃꯔꯨꯑꯣꯏꯕ ꯁꯛꯇꯝ ꯂꯥꯡꯂꯤꯕ ꯒꯨꯒꯨꯟ ꯀꯤꯞꯒꯦꯟꯅ ꯕꯦꯁ ꯆꯥꯏꯜ ꯑꯦꯛꯇꯔꯒꯤ ꯑꯦꯋꯥꯔꯗ ꯐꯪꯈꯤ꯫ ꯐꯤꯜꯝ ꯃꯦꯀꯔ ꯂꯛꯁꯃꯤ ꯄ꯭ꯔꯤꯌꯥ ꯗꯦꯕꯤꯅ ꯕꯦꯁ ꯗꯥꯏꯔꯦꯛꯇꯔ ꯑꯦꯋꯥꯔꯗ ꯄꯤꯈꯤ꯫ ꯑꯇꯣꯞꯄ ꯑꯦꯋꯥꯔꯗ ꯑꯃꯅ ꯋꯦꯁ ꯗꯨꯕꯦ ꯐꯤꯜꯝꯒꯤ ꯏꯟꯗꯣ ꯑꯃꯦꯔꯤꯀꯟ ꯑꯥꯔꯠꯁ ꯀꯥꯎꯟꯁꯤꯜꯅ ꯁꯤꯟꯗꯨꯅ ꯅꯨꯃꯤꯠ 4ꯅꯤ ꯆꯨꯞꯅ ꯆꯠꯊꯔꯛꯄ ꯐꯤꯜꯝ ꯐꯦꯁꯇꯤꯚꯦꯜ ꯂꯣꯏꯁꯤꯟꯈꯤꯕꯒ ꯂꯣꯏꯅꯅ ꯏꯟꯗꯤꯌꯥꯒꯤ ꯇꯣꯉꯥꯟ ꯇꯣꯉꯥꯟꯕ ꯐꯤꯆꯔ ꯐꯤꯜꯝ 19, ꯗꯣꯀꯨꯃꯦꯟꯇꯔꯤ ꯃꯔꯤ ꯑꯃꯁꯨꯡ ꯁꯣꯔꯠ ꯐꯤꯜꯝ 27 ꯎꯠꯈꯤ꯫ ꯇꯣꯉꯥꯟ ꯇꯣꯉꯥꯟꯕ ꯏꯟꯗꯤꯌꯥꯒꯤ ꯂꯣꯜ 15ꯗ ꯅꯝꯕ ꯐꯤꯜꯝꯁꯤꯡ ꯃꯤꯌꯥꯝꯅ ꯄꯥꯝꯅ ꯌꯦꯡꯅꯈꯤ꯫ ꯑꯇꯩ ꯑꯦꯋꯥꯔꯗ ꯐꯪꯈ꯭ꯔꯕꯁꯤꯡꯗꯤ ꯅꯤꯈꯤꯜ ꯚꯥꯏꯅ ꯕꯦꯁ ꯑꯦꯛꯇꯔ, ꯃꯤꯅꯥꯛꯁꯤ ꯖꯌꯟ ꯑꯃꯁꯨꯡ ꯚꯤꯛꯇꯣꯔꯤꯌꯥ ꯊꯦꯛ ꯑꯃꯁꯨꯡ ꯄ꯭ꯔꯖꯇꯥ ꯗꯦꯁꯃꯨꯈꯅ ꯕꯦꯁ ꯑꯦꯛꯇ꯭ꯔꯦꯁꯀꯤ ꯑꯦꯋꯥꯔꯗ ꯄꯨꯟꯅ ꯐꯪꯃꯤꯟꯅꯈꯤ꯫ ꯅꯟ ꯐꯤꯛꯁꯟꯒꯤ ꯀꯦꯇꯦꯒꯣꯔꯤꯗ ꯗꯦꯖꯥꯚꯨꯅ ꯕꯦꯁ ꯗꯣꯀꯨꯃꯦꯟꯇꯔꯤ ꯐꯤꯆꯔ ꯑꯦꯋꯥꯔꯗ ꯑꯃꯁꯨꯡ ꯖꯣꯁ ꯇꯔꯟꯅ ꯇꯣꯞ ꯅꯦꯔꯦꯇꯤꯚ ꯁꯣꯔꯠ ꯐꯤꯜꯝꯒꯤ ꯑꯦꯋꯥꯔꯗ ꯐꯪꯈꯤ꯫ ꯐꯦꯁꯇꯤꯚꯦꯜ ꯂꯣꯏꯁꯤꯟꯕꯒꯤ ꯊꯧꯔꯝꯗ ꯋꯥ ꯉꯥꯡꯗꯨꯅ ꯏꯟꯗꯣ ꯑꯃꯦꯔꯤꯀꯟ ꯑꯥꯔꯠꯁ ꯀꯥꯎꯟꯁꯤꯜꯒꯤ ꯆꯦꯌꯔꯃꯦꯟ ꯅꯤꯔꯃꯜ ꯃꯥꯇꯨꯅ ꯍꯥꯏ, ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯃꯤꯑꯣꯏꯁꯤꯡꯅ ꯃꯁꯥꯒꯤ ꯁꯛꯇꯝ ꯃꯥꯡꯍꯟꯗꯅ ꯃꯥꯂꯦꯝꯒꯤ ꯊꯥꯛꯇ ꯃꯤꯌꯥꯝꯅ ꯌꯦꯡꯕ ꯌꯥꯕ ꯐꯤꯜꯝ ꯀꯌꯥ ꯄꯨꯊꯣꯔꯛꯂꯤꯕꯁꯤ ꯄꯨꯛꯅꯤꯡ ꯊꯧꯒꯠꯅꯤꯡꯉꯥꯏꯅꯤ꯫ ꯐꯦꯁꯇꯤꯚꯦꯜ ꯂꯣꯏꯁꯤꯟꯕ ꯅꯨꯃꯤꯠꯇ ꯑꯈꯟꯅꯅ ꯃꯅꯤꯄꯨꯔꯤ ꯐꯤꯜꯝ ꯕꯨꯡ ꯎꯠꯈꯤ꯫ ꯐꯤꯜꯝ ꯑꯁꯤꯕꯨ ꯃꯥꯂꯦꯝꯒꯤ ꯇꯣꯉꯥꯟ ꯇꯣꯉꯥꯟꯕ ꯃꯐꯝꯗ ꯂꯩꯔꯤꯕ ꯃꯤꯑꯣꯏꯁꯤꯡꯅ ꯄꯥꯝꯅ ꯌꯦꯡꯅꯕꯒꯤ ꯆꯥꯡ ꯑꯁꯨꯝ ꯑꯁꯨꯝ ꯍꯦꯟꯒꯠꯂꯛꯂꯤ꯫